ꯏꯃꯥꯟꯅꯕꯒꯤ ꯃꯅꯥꯎ ꯅꯨꯄꯤꯅꯤ, ꯑꯗꯨꯒꯤ ꯃꯥꯏ ꯂꯨꯍꯣꯡꯕ ꯆꯠꯂꯨꯔꯦ꯫ ꯑꯗꯣ ꯍꯧꯖꯤꯛ ꯁꯤ ꯚꯤꯗꯤꯑꯣ ꯃꯇꯦꯛ ꯑꯃ ꯊꯥꯡꯂꯛꯀꯦ꯫ ꯑꯩꯈꯣꯏ ꯏꯅꯥꯎ ꯅꯨꯄꯥꯁꯨ ꯂꯩꯔꯦ, ꯃꯌꯥꯝ ꯌꯦꯡꯃꯤꯟꯅꯁꯤ꯫ ꯆꯠꯂꯣ꯫ ꯂꯩꯔꯦ꯫ ꯀꯍꯥꯔꯦ꯫ ꯁꯤ ꯂꯩꯔꯦ, ꯑꯩꯈꯣꯏ ꯕꯣꯔ ꯗꯥꯎꯟ ꯕꯦꯇꯥꯅꯤ ꯁꯤ꯫ ꯁꯤ ꯃꯥ ꯍꯌꯦꯡ ꯁꯥꯟꯗꯣꯔꯤꯃꯤ꯫ ꯁꯤꯅ ꯃꯃꯥꯟꯅꯕꯁꯤꯡ꯫ ꯁꯤ ꯑꯩꯈꯣꯏ ꯏꯅꯥꯎꯁꯤꯡꯅꯤ ꯁꯤ꯫ ꯑꯗꯣ ꯍꯧꯖꯤꯛ ꯕꯨꯕꯨ, ꯕꯨꯕꯨ꯫ ꯎꯔꯦ, ꯎꯔꯦ꯫ ꯃꯣꯃꯣ, ꯃꯣꯃꯣ꯫ ꯃꯣꯃꯣ ꯋꯥꯠꯂꯤ, ꯃꯣꯃꯣ ꯋꯥꯠꯂꯤ꯫ ꯇꯥꯃꯣ, ꯇꯥꯃꯣ꯫ ꯇꯥꯃꯣ, ꯇꯥꯃꯣ꯫ ꯐꯖꯩꯅꯦ꯫ ꯃꯌꯥꯝ ꯉꯍꯥꯟꯗꯩ ꯃꯩ ꯂꯩꯇꯕꯅꯤꯅ ꯑꯗꯨꯅ ꯈꯤꯇꯪ ꯐꯔꯛ ꯇꯥꯗ ꯂꯩꯔꯦ꯫ ꯑꯗꯣ ꯖꯦꯅꯦꯔꯦꯇꯔ ꯍꯧꯖꯤꯛ ꯉꯪꯉꯤ꯫ ꯃꯌꯥꯝꯁꯨ ꯐꯝꯃꯤ꯫ ꯃꯌꯥꯝꯁꯨ ꯐꯝꯃꯤ꯫ ꯂꯥꯛꯄꯅꯦ ꯌꯦꯡꯉꯣ ꯅꯉꯣꯟꯗ꯫ ꯀꯩꯅꯣꯝ ꯇꯧ ꯂꯩ, ꯑꯣ, ꯂꯥꯛꯑꯦ, ꯂꯥꯛꯑꯦ, ꯂꯥꯛꯑꯦ꯫ ꯃꯤ ꯑꯃ ꯌꯦꯡꯉꯦ꯫ ꯂꯥꯛꯑꯦ꯫ ꯀꯩ ꯐꯦꯁꯕꯨꯛꯇ ꯀꯔꯤ ꯌꯨꯇꯨꯕꯇꯔꯣ? ꯑꯩꯈꯣꯏ ꯍꯧꯖꯤꯛ ꯆꯠꯂꯅꯤ꯫ ꯆꯠꯂꯒ ꯍꯧꯖꯤꯛ ꯚꯥꯏꯁꯦ ꯈꯪꯕ꯭ꯔꯥ ꯌꯦꯡꯉꯣ꯫ ꯂꯥꯛꯑꯦ, ꯂꯥꯛꯑꯦ꯫ ꯃꯤꯡ ꯀꯔꯤ ꯍꯥꯏꯕ ꯗꯥꯗꯥ? ꯑꯗꯨꯅ ꯅꯪ ꯂꯥꯛꯄ꯭ꯔꯣ? ꯑꯦꯜꯕꯥꯁ ꯈꯪꯕ꯭ꯔꯥ ꯌꯦꯡꯉꯣ꯫ क्या स्लो में है? क्या स्लो में रहा है? इसका नाम क्या है? Thank you. ꯂꯥꯏ ꯌꯥꯝ ꯄꯤꯔꯛꯑꯦ꯫ भाई, तू एक काम करो। ꯑꯩꯈꯣꯏ ꯍꯧꯖꯤꯛ ꯉꯥꯏꯍꯥꯛꯇꯪ ꯂꯩꯔ ꯆꯠꯂꯁꯤ ꯃꯤꯈꯣꯏꯔꯣꯝꯗ꯫ चेंज करने के लिए करना है तो करने के लिए अभी तक जाने का जरूरत नहीं। 9 बज गया ना। ꯑꯩꯈꯣꯏ ꯏꯅꯥꯎ ꯊꯦꯝꯕꯨ ꯑꯩ ꯃꯤꯁ ꯇꯧꯏ꯫ ꯅꯪ ꯃꯅꯤꯄꯨꯔ ꯂꯩꯔꯕꯅꯤꯅ ꯑꯗꯣ ꯂꯨꯍꯣꯡ